ꯁ꯭ꯇꯦꯠ ꯑꯁꯤꯒꯤ ꯆꯤꯡꯒꯤ ꯂꯝꯗ ꯄꯣꯄꯤ ꯄꯥꯛ ꯁꯟꯅ ꯊꯥꯕꯅ ꯏꯟꯈꯠꯂꯛꯂꯤꯕ ꯅꯍꯥ ꯀꯌꯥ ꯗ꯭ꯔꯒꯇ ꯂꯥꯏꯆꯨꯕꯇ ꯅꯠꯇꯅ ꯄꯣꯄꯤ ꯊꯥꯕꯅ ꯁꯦꯜ ꯂꯥꯏꯅ ꯐꯪꯕ ꯑꯃꯗꯤ ꯄꯣꯄꯤ ꯊꯥꯕꯗ ꯍꯦꯟꯅ ꯊꯋꯥꯏ ꯌꯥꯎꯕꯅ ꯃꯔꯝ ꯑꯣꯏꯔꯒ ꯃꯍꯩꯔꯣꯏ ꯀꯌꯥ ꯁ꯭ꯀꯨꯜ ꯀꯥꯎ ꯌꯥꯗ꯭ꯔꯦ꯫ ꯑꯃꯔꯣꯝꯗ ꯄꯣꯄꯤ ꯊꯥꯔꯤꯕꯁꯤꯡ ꯑꯁꯤ ꯅꯣꯡꯃꯒꯤ ꯇꯥꯜꯂꯒ ꯆꯥꯖꯕꯅ ꯑꯌꯥꯝꯕꯅꯤ ꯍꯥꯏꯔꯤ꯫ ꯁꯦꯀ꯭ꯌꯨꯔꯤꯇꯤ ꯐꯣꯔꯁꯁꯤꯡꯅ ꯄꯣꯄꯤ ꯊꯥꯔꯤꯕꯁꯤꯡ ꯄꯥꯛ ꯁꯟꯅ ꯃꯥꯡꯍꯟ ꯇꯥꯛꯍꯟꯅꯕꯒꯤ ꯊꯕꯛ ꯆꯠꯊꯔꯕꯁꯨ, ꯃꯐꯝ ꯑꯗꯨꯃꯛꯇꯗ ꯅꯝꯐꯨꯗ ꯑꯃꯨꯛ ꯍꯟꯅ ꯄꯣꯄꯤ ꯊꯥꯍꯟꯕ ꯅꯠꯇ꯭ꯔꯒ ꯃꯅꯨꯡ ꯍꯟꯖꯤꯟꯕ ꯖꯒꯥꯗ ꯄꯣꯄꯤ ꯊꯥꯅꯕꯒꯤ ꯊꯧꯑꯣꯡꯁꯤꯡ ꯂꯦꯞꯇꯅ ꯆꯠꯊꯔꯦ ꯍꯥꯏꯅ ꯔꯤꯄꯣꯔꯠ ꯑꯃꯅ ꯍꯥꯏꯔꯤ꯫ ꯆꯤꯡꯗ ꯂꯩꯔꯤꯕ ꯐꯥꯔꯃꯔꯁꯤꯡ ꯑꯁꯤ ꯋꯥꯕꯅ ꯈꯝ ꯊꯦꯡꯂꯕ ꯉꯥꯛꯇꯅꯤ꯫ ꯃꯁꯤꯅ ꯍꯤꯡꯅꯕꯒꯤꯗꯃꯛ ꯃꯈꯣꯏꯗ ꯄ꯭ꯔꯦꯁꯔ ꯀꯌꯥ ꯃꯥꯌꯣꯛꯅꯔꯤ꯫ ꯆꯤꯡꯗ ꯂꯩꯔꯤꯕ ꯂꯧꯃꯤꯁꯤꯡ ꯑꯥꯏꯟ ꯀꯥꯏꯅ ꯄꯣꯄꯤ ꯊꯥꯕ ꯍꯥꯏꯕꯁꯦ ꯃꯈꯣꯏꯒꯤ ꯑꯄꯥꯝꯕ ꯅꯠꯇꯦ꯫ ꯑꯗꯨꯕꯨ ꯂꯧꯃꯤꯁꯤꯡ ꯑꯗꯨꯅ ꯍꯤꯡꯅꯕꯒꯤꯗꯃꯛ ꯗ꯭ꯔꯒ ꯂꯣꯔꯗ ꯑꯃꯁꯨꯡ ꯑꯥꯔꯝ ꯇ꯭ꯔꯥꯐꯤꯀꯤꯡꯁꯤꯡꯗꯒꯤ ꯁꯦꯜ ꯂꯧꯁꯤꯜꯂꯨꯕꯅ ꯄꯣꯄꯤ ꯊꯥꯕꯒꯤ ꯊꯕꯛ ꯆꯠꯊꯔꯤ꯫ ꯂꯧꯃꯤꯁꯤꯡꯅ ꯃꯈꯣꯏꯒꯤ ꯃꯦꯗꯤꯀꯦꯜ ꯏꯃꯔꯖꯦꯟꯁꯤ, ꯃꯍꯩ ꯃꯁꯤꯡ ꯇꯝꯕ ꯑꯃꯁꯨꯡ ꯅꯣꯡꯃꯒꯤ ꯇꯉꯥꯏ ꯐꯗꯕ ꯄꯣꯠꯂꯝꯁꯤꯡꯒꯤꯗꯃꯛ ꯁꯦꯜ ꯃꯊꯧ ꯇꯥꯕꯅ ꯑꯥꯏꯟ ꯀꯥꯏꯅ ꯄꯣꯄꯤ ꯀꯜꯇꯤꯚꯦꯁꯟ, ꯗ꯭ꯔꯒ ꯂꯣꯔꯗ ꯑꯃꯗꯤ ꯑꯥꯔꯝ ꯇ꯭ꯔꯥꯐꯤꯀꯔꯁꯤꯡꯗꯒꯤ ꯁꯦꯟꯐꯝꯁꯤꯡ ꯑꯗꯨ ꯑꯦꯗꯚꯥꯟꯁ ꯑꯣꯏꯅ ꯂꯧꯁꯤꯜꯂꯨꯕꯅ ꯁꯦꯜꯁꯤꯡ ꯁꯤꯡꯕ ꯂꯣꯏꯗ꯭ꯔꯤ ꯐꯥꯎꯕꯗꯤ ꯑꯋꯥꯕ ꯅꯪꯂꯕꯁꯨ ꯌꯥꯅꯈꯤꯕꯒꯤ ꯃꯇꯨꯡ ꯏꯟꯅ ꯑꯋꯥꯕ ꯈꯥꯡꯕꯗ ꯇꯥꯔꯤ꯫ ꯀꯔꯤꯒꯨꯝꯕ ꯄꯣꯄꯤꯁꯤꯡ ꯑꯗꯨ ꯊꯥꯗꯗꯨꯅ ꯄꯤꯗꯕ ꯇꯥꯔꯒꯗꯤ ꯐꯥꯔꯃꯔꯁꯤꯡ ꯑꯗꯨꯗ ꯈꯨꯗꯣꯡꯊꯤꯕ ꯑꯃꯁꯨꯡ ꯍꯤꯡꯁꯥꯒꯤ ꯊꯧꯑꯣꯡ ꯀꯌꯥ ꯃꯥꯌꯣꯛꯅꯩ꯫ ꯃꯁꯤꯅ ꯅꯝꯗꯨꯅ ꯐꯥꯔꯃꯔꯁꯤꯡ ꯑꯗꯨ ꯄꯣꯄꯤ ꯀꯜꯇꯤꯚꯦꯁꯟ ꯆꯠꯊꯔꯤ꯫ ꯆꯤꯡꯗ ꯄꯣꯄꯤ ꯀꯜꯇꯤꯚꯦꯁꯟꯒꯤ ꯊꯕꯛ ꯆꯠꯊꯕ ꯑꯁꯤꯅ ꯃꯈꯣꯏ ꯃꯁꯥꯗ ꯂꯩꯔꯤꯕ ꯇ꯭ꯔꯦꯗꯤꯁꯅꯦꯜ ꯐꯥꯔꯃꯤꯡ ꯅꯣꯂꯦꯖꯁꯤꯡ ꯑꯗꯨ ꯆꯥꯎꯅ ꯃꯨꯠꯊꯔꯛꯂꯤ꯫ ꯅꯍꯥ ꯑꯣꯏꯔꯤꯕ ꯀꯌꯥ ꯑꯃꯅ ꯑꯣꯄꯤꯌꯝꯗꯒꯤ ꯂꯥꯛꯄ ꯑꯆꯧꯕ ꯁꯦꯟꯐꯝ ꯑꯗꯨ ꯈꯛꯇꯃꯛ ꯎꯕꯅ ꯂꯥꯏꯔꯤꯛ ꯂꯥꯏꯁꯨ ꯇꯝꯕ ꯑꯃꯁꯨꯡ ꯑꯥꯏꯟꯅ ꯌꯥꯗꯕ ꯃꯑꯣꯡꯗ ꯍꯤꯡꯕ ꯄꯨꯟꯁꯤ ꯃꯍꯤꯡ ꯑꯗꯨꯗꯒꯤ ꯂꯥꯞꯊꯣꯔꯛꯂꯦ꯫ ꯄꯣꯄꯤ ꯊꯥꯕꯅ ꯈꯨꯗꯛꯇ ꯁꯦꯜ ꯐꯪꯕꯅ ꯂꯥꯏꯔꯤꯛ ꯇꯝꯕ ꯇꯣꯛꯅꯔꯦ꯫ ꯃꯁꯤꯒꯤ ꯃꯊꯛꯇ ꯄꯣꯄꯤ ꯊꯥꯔꯤꯕꯁꯤꯡ ꯑꯗꯨꯅ ꯃꯈꯣꯏ ꯃꯁꯥꯅ ꯆꯥꯁꯤꯟꯗꯨꯅ ꯑꯦꯗꯤꯛ ꯑꯣꯏꯕꯒꯤ ꯆꯥꯡꯁꯨ ꯍꯦꯟꯒꯠꯂꯦ ꯍꯥꯏꯔꯤ꯫